ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯊꯥꯗꯧ ꯂꯤꯇꯔꯦꯆꯔ ꯁꯣꯁꯥꯏꯇꯤ ꯑꯁꯥꯝꯒꯤ ꯆꯦꯌꯔꯃꯦꯟ ꯅꯦꯀꯥꯝ ꯖꯣꯝꯍꯥꯎ ꯍꯥꯠꯈꯤꯕꯒꯤ ꯊꯧꯑꯣꯡ ꯑꯗꯨꯕꯨ ꯇꯣꯉꯥꯟ ꯇꯣꯉꯥꯟꯕ ꯂꯨꯞꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯛꯅꯔꯛꯂꯤ꯫ Federation of Civil Society Organisation, ꯐꯣꯛꯁ ꯃꯅꯤꯄꯨꯔꯅ ꯆꯦꯔꯣꯜ ꯑꯃꯗ ꯍꯥꯏ, ꯀꯥꯡꯂꯨꯞ ꯃꯁꯦꯜ ꯅꯨꯡꯁꯤ ꯆꯥꯟꯅꯅ ꯍꯤꯡꯃꯤꯟꯅꯅꯕ ꯑꯃꯁꯨꯡ ꯊꯥꯗꯧ ꯐꯨꯔꯨꯞꯀꯤ ꯁꯛꯇꯝ ꯑꯃꯗꯤ ꯁꯥꯍꯤꯇ꯭ꯌ ꯆꯥꯎꯈꯠꯍꯟꯅꯕ ꯍꯣꯠꯅꯔꯝꯕ ꯅꯦꯀꯥꯝ ꯖꯣꯝꯍꯥꯎ ꯃꯤꯅꯨꯡꯁꯤ ꯌꯥꯎꯗꯅ ꯍꯥꯠꯈꯤꯕꯒꯤ ꯊꯧꯑꯣꯡ ꯌꯥꯅꯤꯡꯗꯦ꯫ ꯂꯩꯈꯤꯗ꯭ꯔꯕꯒꯤ ꯏꯃꯨꯡ ꯃꯅꯨꯡꯅ ꯊꯦꯡꯅꯍꯧꯔꯤꯕ ꯑꯋꯥꯕꯗ ꯂꯨꯞ ꯑꯁꯤꯅ ꯁꯔꯨꯛ ꯌꯥꯔꯤ ꯍꯥꯏꯔꯤ꯫ ꯃꯅꯤꯄꯨꯔ ꯄꯤꯄꯜꯁ ꯄꯥꯔꯇꯤ, MPPꯅꯁꯨ ꯃꯤꯍꯥꯠ ꯑꯗꯨꯕꯨ ꯌꯥꯅꯤꯡꯗꯕ ꯐꯣꯡꯗꯣꯔꯛꯂꯤ꯫ ꯆꯦꯔꯣꯜ ꯑꯃꯗ ꯗꯣꯜ ꯑꯁꯤꯅ ꯍꯥꯏ, ꯃꯤꯍꯥꯠ ꯑꯁꯤꯗ ꯆꯦꯟꯅꯔꯤꯕ ꯈꯨꯠꯂꯥꯏ ꯄꯥꯏꯕ ꯇꯦꯔꯣꯔꯤꯁꯠꯁꯤꯡ ꯁꯔꯀꯥꯔꯅ ꯑꯀꯟꯕ ꯆꯩꯔꯥꯛ ꯄꯤꯒꯗꯕꯅꯤ ꯑꯃꯁꯨꯡ ꯁꯁꯄꯦꯟꯁꯟ ꯑꯣꯐ ꯑꯣꯄꯔꯦꯁꯟ ꯈꯨꯗꯛꯇ ꯍꯟꯗꯣꯛꯀꯗꯕꯅꯤ꯫ Coordinating Committee of Manipur Integrity, ꯀꯣꯀꯣꯃꯤꯅꯁꯨ ꯊꯥꯗꯧ ꯂꯨꯆꯤꯡꯕ ꯅꯦꯀꯥꯝ ꯖꯣꯝꯍꯥꯎ ꯍꯥꯠꯈꯤꯕꯒꯤ ꯊꯧꯑꯣꯡ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯂꯗꯨꯅ ꯆꯦꯔꯣꯜ ꯑꯃꯗ ꯍꯥꯏ, ꯊꯥꯗꯧ ꯂꯨꯆꯤꯡꯕ ꯑꯁꯤ ꯍꯥꯠꯈꯤꯕꯒꯤ ꯊꯧꯑꯣꯡ ꯌꯥꯝꯅ ꯂꯥꯏꯕꯛ ꯊꯤꯕꯅꯤ꯫ ꯃꯅꯤꯄꯨꯔꯒꯤ ꯇꯣꯉꯥꯟ ꯇꯣꯉꯥꯟꯕ ꯂꯨꯞꯁꯤꯡ ꯑꯃꯗꯤ ꯊꯥꯗꯧꯒꯤ ꯂꯨꯞꯁꯤꯡ ꯌꯥꯎꯅ ꯏꯝꯐꯥꯜꯗ ꯄꯥꯡꯊꯣꯛꯈꯤꯕ ꯃꯤꯐꯝꯗ ꯁꯔꯨꯛ ꯌꯥꯈꯤꯕ ꯅꯦꯀꯥꯝ ꯖꯣꯝꯍꯥꯎꯅ ꯔꯥꯖ꯭ꯌ ꯑꯁꯤꯗ ꯑꯃꯠꯇ ꯑꯣꯏꯕꯒꯤ ꯁꯛꯇꯝ ꯁꯥꯒꯠꯄ ꯄꯥꯝꯕꯒꯤ ꯋꯥꯈꯜꯂꯣꯟ ꯐꯣꯡꯗꯣꯛꯂꯝꯈꯤ꯫ ꯃꯍꯥꯛꯄꯨ ꯍꯥꯠꯈꯤꯕꯒꯤ ꯊꯧꯑꯣꯡ ꯑꯁꯤ ꯔꯥꯖ꯭ꯌ ꯑꯁꯤꯗ ꯁꯥꯟꯇꯤ ꯄꯥꯝꯖꯕ ꯃꯤꯑꯣꯏꯁꯤꯡꯗ ꯆꯠꯊꯔꯛꯄ ꯑꯦꯇꯦꯛ ꯑꯃꯅꯤ꯫ ꯃꯤꯇꯩ ꯃꯩꯇꯩ Tribe Union Peace and Integrity Committee ꯀ꯭ꯌꯥꯝꯒꯩꯅꯁꯨ ꯃꯤꯍꯥꯠ ꯑꯁꯤꯕꯨ ꯀꯟꯅ ꯌꯥꯅꯤꯡꯗꯕ ꯐꯣꯡꯗꯣꯛꯅꯔꯛꯂꯤ꯫ ꯔꯥꯖ꯭ꯌ ꯑꯁꯤꯗ ꯆꯦꯜꯂꯤꯕ ꯁꯔꯀꯥꯔ ꯑꯃꯗꯤ ꯂꯅꯥꯏꯒꯤ ꯕꯁꯁꯤꯡꯅ ꯍꯛꯆꯥꯡꯒꯤ ꯐꯤꯕꯝ ꯃꯤꯃꯥꯟꯅꯗ꯭ꯔꯕ ꯃꯤꯑꯣꯏꯁꯤꯡꯅ ꯇꯣꯡꯕꯗ ꯚꯥꯔꯥ ꯂꯧꯗꯅꯕ ꯁꯔꯀꯥꯔꯅ ꯈꯪꯍꯜꯂꯤ꯫ ꯔꯥꯖ꯭ꯌꯒꯤ ꯗꯤꯁꯑꯦꯕꯤꯂꯤꯇꯤꯁꯀꯤ ꯀꯃꯤꯁꯅꯔ W ꯕꯤꯔꯍꯔꯤꯅ ꯊꯣꯛꯄ ꯆꯦꯔꯣꯜ ꯑꯃꯗ ꯍꯥꯏ, ꯔꯥꯖ꯭ꯌꯒꯤ ꯇ꯭ꯔꯥꯟꯁꯄꯣꯔꯠ ꯕꯤꯚꯥꯒꯅ ꯏꯪ 2000ꯒꯤ ꯖꯨꯟ 10ꯗ ꯆꯦꯔꯣꯜ ꯑꯃ ꯊꯣꯛꯇꯨꯅ ꯁꯔꯀꯥꯔ ꯑꯃꯗꯤ ꯂꯅꯥꯏꯒꯤ ꯕꯁꯁꯤꯡꯅ ꯍꯛꯆꯥꯡꯒꯤ ꯐꯤꯕꯝ ꯃꯤꯃꯥꯟꯅꯗ꯭ꯔꯕ ꯃꯤꯑꯣꯏꯁꯤꯡ ꯇꯣꯡꯕꯗ ꯚꯥꯔꯥ ꯂꯧꯗꯅꯕ ꯈꯪꯍꯟꯈꯤꯕ ꯂꯩꯔꯦ꯫ ꯑꯗꯨꯒ ꯃꯈꯣꯏꯒ ꯂꯥꯛꯃꯤꯟꯅꯕ ꯃꯤꯑꯣꯏ ꯑꯗꯨꯒꯤꯅ ꯆꯥꯗ 50 ꯚꯥꯔꯥ ꯂꯧꯅꯕ ꯈꯪꯍꯟꯈꯤ꯫ ꯑꯗꯨꯃꯛꯄꯨ ꯂꯅꯥꯏꯒꯤ ꯕꯁ ꯈꯔꯅ ꯁꯔꯀꯥꯔꯒꯤ ꯌꯥꯊꯪ ꯑꯁꯤ ꯉꯥꯛꯇꯕꯒꯤ ꯋꯥꯀꯠ ꯂꯥꯛꯂꯤ꯫ ꯃꯔꯝ ꯑꯁꯤꯅ ꯔꯥꯖ꯭ꯌ ꯑꯁꯤꯗ ꯆꯦꯜꯂꯤꯕ ꯕꯁꯁꯤꯡꯅ ꯃꯈꯣꯏꯗꯒꯤ ꯚꯥꯔꯥ ꯂꯧꯗꯅꯕ ꯈꯪꯍꯜꯂꯛꯂꯤ꯫ ꯌꯥꯊꯪ ꯑꯁꯤ ꯉꯥꯛꯇꯕꯁꯤꯡꯒꯤ ꯃꯊꯛꯇ ꯑꯥꯏꯟꯒꯤ ꯑꯣꯏꯕ ꯊꯕꯛ ꯂꯧꯈꯠꯂꯒꯅꯤ ꯍꯥꯏꯅ ꯆꯦꯔꯣꯜ ꯑꯁꯤꯅ ꯃꯈꯥ ꯇꯥꯔꯤ꯫ ꯗꯤꯁꯇ꯭ꯔꯤꯛ ꯏꯟꯗꯁꯇ꯭ꯔꯤ ꯁꯦꯟꯇꯔ ꯀꯥꯡꯄꯣꯛꯄꯤꯒꯤ ꯃꯤꯠꯌꯦꯡ ꯃꯈꯥꯗ ꯅꯨꯃꯤꯠ 6ꯅꯤꯒꯤ ꯑꯣꯏꯕ ꯎꯗꯌꯝ ꯔꯦꯖꯤꯁꯇ꯭ꯔꯦꯁꯟ ꯇꯧꯕꯒꯤ ꯗ꯭ꯔꯥꯏꯚ ꯑꯃ ꯀꯥꯡꯄꯣꯛꯄꯤ ꯇꯥꯎꯟꯗ ꯄꯥꯡꯊꯣꯛꯈ꯭ꯔꯦ꯫ ꯗ꯭ꯔꯥꯏꯚ ꯑꯁꯤ Raising and Accelerating MSME Performance Schemeꯒꯤ ꯃꯈꯥꯗ ꯄꯥꯡꯊꯣꯛꯄꯅꯤ꯫ ꯔꯦꯖꯤꯁꯇ꯭ꯔꯦꯁꯟ ꯗ꯭ꯔꯥꯏꯚ ꯑꯁꯤ ꯖꯤꯂꯥ ꯑꯁꯤꯒꯤ ꯇꯣꯉꯥꯟ ꯇꯣꯉꯥꯟꯕ ꯕ꯭ꯂꯣꯛ ꯇꯔꯨꯛꯇ ꯄꯥꯡꯊꯣꯛꯀꯅꯤ ꯍꯥꯏꯔꯤ꯫ ꯑꯃꯔꯣꯝꯗ, ꯏꯝꯐꯥꯜ ꯏꯁ ꯖꯤꯂꯥꯒꯤ ꯑꯣꯏꯅ ꯏ-ꯁ꯭ꯔꯝꯒꯤ ꯁ꯭ꯄꯦꯁꯦꯜ ꯔꯦꯖꯤꯁꯇ꯭ꯔꯦꯁꯟ ꯀꯦꯝꯞ ꯑꯃ ꯊꯥ ꯑꯁꯤꯒꯤ 2ꯗꯒꯤ 5 ꯐꯥꯎꯕ ꯄꯣꯔꯣꯝꯄꯥꯠ DC ꯀꯝꯄ꯭ꯂꯦꯛꯁꯇ ꯂꯩꯕ ꯄꯟꯆꯥꯌꯠ ꯚꯕꯟꯗ ꯄꯥꯡꯊꯣꯛꯀꯅꯤ꯫ ꯀꯦꯝꯞ ꯑꯁꯤꯒꯤ ꯈꯨꯗꯣꯡꯆꯥꯕ ꯃꯤꯌꯥꯝꯅ ꯂꯧꯕꯤꯅꯕ ꯆꯦꯔꯣꯜ ꯑꯃꯗ ꯈꯪꯍꯜꯂꯛꯂꯤ꯫ ꯄꯥꯔꯂꯤꯌꯥꯃꯦꯟꯇꯔꯤ ꯑꯦꯐꯤꯌꯔꯁ ꯃꯟꯇ꯭ꯔꯤ ꯀꯤꯔꯦꯟ ꯔꯤꯖꯤꯖꯨꯅ ꯍꯥꯏꯔꯤ, ꯃꯤꯌꯥꯝꯅ ꯈꯜꯂꯕ ꯂꯨꯆꯤꯡꯕꯁꯤꯡꯅ ꯁꯪꯁꯗ ꯑꯃꯁꯨꯡ ꯕꯤꯙꯥꯟ ꯁꯚꯥꯒꯤ ꯂꯩꯔꯤꯕ ꯐꯖꯔꯕ ꯁꯛꯇꯝꯁꯤꯡ ꯑꯗꯨ ꯉꯥꯛꯅꯕ ꯍꯣꯠꯅꯒꯗꯕꯅꯤ꯫ ꯗꯦꯜꯂꯤ ꯕꯤꯙꯥꯟ ꯁꯚꯥꯒꯤ ꯑꯍꯥꯟꯕ ꯑꯙ꯭ꯌꯛꯁ ꯑꯣꯏꯅꯕ ꯁꯥꯟꯇꯤꯂꯥꯜ ꯒꯣꯌꯜꯒꯤ 98ꯁꯨꯕ ꯃꯄꯣꯛ ꯀꯨꯝꯑꯣꯟ ꯊꯧꯔꯝꯗ ꯋꯥ ꯉꯥꯡꯕꯗ ꯁ꯭ꯔꯤ ꯔꯤꯖꯤꯖꯨꯅ ꯍꯥꯏ, ꯔꯥꯖꯅꯤꯇꯤ ꯋꯥꯂꯥ ꯀꯌꯥꯃꯔꯨꯝꯅ ꯃꯥꯒꯤ ꯃꯥꯒꯤ ꯔꯥꯖꯅꯤꯇꯤꯒꯤ ꯈꯨꯗꯣꯡꯆꯥꯕ ꯂꯧꯅꯕ ꯍꯣꯠꯅꯕꯗ ꯆꯦꯛꯁꯤꯟꯗꯕ ꯋꯥꯐꯝ ꯀꯌꯥ ꯐꯣꯡꯗꯣꯛꯏ꯫ ꯅꯧꯅ ꯃꯤꯌꯥꯝꯅ ꯈꯜꯂꯕ MLAꯁꯤꯡ ꯑꯃꯁꯨꯡ MPꯁꯤꯡꯅ ꯃꯈꯣꯏꯒꯤ ꯃꯃꯥꯡꯗ ꯂꯩꯈꯤꯕꯁꯤꯡ ꯑꯗꯨꯒꯤ ꯏꯀꯥꯏ ꯈꯨꯝꯅꯕ ꯑꯗꯨ ꯉꯥꯛꯅꯕ ꯑꯃꯁꯨꯡ ꯒꯅꯇꯟꯇ꯭ꯔꯒꯤ ꯐꯖꯔꯕ ꯁꯛꯇꯝ ꯑꯗꯨ ꯉꯥꯛꯅꯕ ꯍꯣꯠꯅꯒꯗꯕꯅꯤ꯫ ꯁꯪꯁꯗ ꯑꯃꯁꯨꯡ ꯕꯤꯙꯥꯟ ꯁꯚꯥꯒꯤ ꯐꯖꯔꯕ ꯁꯛꯇꯝ ꯉꯥꯛꯅꯕ ꯍꯣꯠꯅꯕ ꯍꯥꯏꯕꯁꯤꯅ ꯒꯅꯇꯟꯇ꯭ꯔꯗ ꯃꯤꯌꯥꯝꯅ ꯊꯝꯂꯤꯕ ꯊꯥꯖꯕ ꯑꯗꯨ ꯅꯤꯡꯊꯤꯅ ꯉꯥꯛ ꯁꯦꯟꯗꯨꯅ ꯊꯝꯕ ꯉꯝꯒꯅꯤ ꯍꯥꯏꯅ ꯃꯍꯥꯛꯅ ꯐꯣꯡꯗꯣꯛꯈꯤ꯫ ꯑꯐꯒꯥꯅꯤꯁꯇꯥꯟꯒꯤ ꯖꯂꯥꯂꯥꯕꯥꯗ ꯁꯍꯔ ꯃꯅꯥꯛꯇ ꯂꯩꯕ ꯀꯨꯅꯥꯔ ꯄ꯭ꯔꯣꯚꯤꯟꯁꯇ ꯉꯔꯥꯡ ꯔꯤꯛꯇꯔ ꯁ꯭ꯀꯦꯜꯗ 6 ꯌꯧꯅ ꯌꯨꯍꯥꯔ ꯍꯥꯕꯗ ꯌꯥꯝꯗ꯭ꯔꯕꯗ ꯃꯤꯑꯣꯏ 800 ꯁꯤꯔꯦ, 2500 ꯔꯣꯝ ꯑꯁꯣꯛ ꯑꯄꯟ ꯅꯪꯂꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯊꯧꯗꯣꯛ ꯑꯗꯨꯗ ꯂꯩꯈꯤꯗ꯭ꯔꯕꯁꯤꯡꯒꯤ ꯃꯐꯝꯗ ꯑꯋꯥꯕ ꯐꯣꯡꯗꯣꯛꯈ꯭ꯔꯦ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯁ꯭ꯔꯤ ꯃꯣꯗꯤꯅ ꯍꯥꯏ, ꯌꯨꯍꯥꯔ ꯍꯥꯕꯒꯤ ꯊꯧꯗꯣꯛ ꯑꯗꯨꯅ ꯑꯋꯥ ꯑꯅꯥ ꯅꯪꯍꯜꯂꯕ ꯃꯤꯑꯣꯏꯁꯤꯡꯗ ꯇꯉꯥꯏꯐꯗꯕ ꯃꯇꯦꯡ ꯄꯥꯡꯅꯅꯕ ꯚꯥꯔꯠꯅ ꯁꯦꯝ ꯁꯥꯗꯨꯅ ꯂꯩꯔꯤ꯫ ꯂꯩꯈꯤꯗ꯭ꯔꯕꯁꯤꯡꯒꯤ ꯏꯃꯨꯡ ꯃꯅꯨꯡꯒꯤ ꯑꯋꯥꯕꯗ ꯁꯔꯨꯛ ꯌꯥꯔꯤ ꯑꯃꯁꯨꯡ ꯁꯣꯛꯂꯕꯁꯤꯡ ꯑꯊꯨꯕ ꯃꯇꯝꯗ ꯐꯒꯠꯂꯛꯅꯕ ꯊꯧꯅꯤꯖꯔꯤ ꯍꯥꯏꯅ ꯐꯣꯡꯗꯣꯛꯂꯤ꯫ ꯃꯔꯛ ꯑꯁꯤꯗ ꯌꯨꯍꯥꯔ ꯍꯥꯕꯅ ꯃꯔꯝ ꯑꯣꯏꯗꯨꯅ ꯑꯋꯥ ꯑꯅꯥ ꯅꯪꯂꯤꯕ ꯑꯐꯒꯥꯅꯤꯁꯇꯥꯟ ꯃꯤꯌꯥꯝꯒꯤ ꯃꯇꯦꯡ ꯄꯥꯡꯅꯅꯕ ꯚꯥꯔꯠꯅ ꯇꯦꯡꯕꯥꯡꯒꯤ ꯄꯣꯠꯂꯝ ꯇꯣꯟ 15 ꯉꯁꯤ ꯀꯥꯕꯨꯜꯗꯒꯤ ꯀꯨꯅꯥꯔꯗ ꯊꯥꯈ꯭ꯔꯦ꯫ ꯀꯦꯟꯗ꯭ꯔꯒꯤ ꯃꯄꯥꯟ ꯊꯧꯔꯝ ꯃꯟꯇ꯭ꯔꯤ ꯗꯣꯛꯇꯔ S ꯖꯌꯁꯪꯀꯔꯅ ꯑꯐꯒꯥꯅꯤꯁꯇꯥꯟꯒꯤ ꯃꯄꯥꯟ ꯊꯧꯔꯝ ꯃꯟꯇ꯭ꯔꯤ ꯃꯋꯥꯂꯤ ꯑꯃꯤꯔ ꯈꯥꯟꯒ ꯇꯦꯂꯤꯐꯣꯟꯗ ꯋꯥꯔꯤ ꯁꯥꯟꯅꯈꯤꯕꯒ ꯂꯣꯏꯅꯅ ꯑꯋꯥ ꯑꯅꯥ ꯅꯪꯂꯕ ꯏꯃꯨꯡ ꯃꯅꯨꯡꯒꯤ ꯃꯐꯝꯗ ꯑꯋꯥꯕ ꯐꯣꯡꯗꯣꯛꯈ꯭ꯔꯦ꯫ ꯃꯈꯥ ꯇꯥꯅ ꯇꯦꯡꯕꯥꯡꯒꯤ ꯄꯣꯠꯂꯝꯁꯤꯡ ꯍꯌꯦꯡ ꯐꯥꯎꯕꯗ ꯚꯥꯔꯠꯅ ꯊꯥꯅꯅꯕ ꯊꯧꯔꯥꯡ ꯇꯧꯔꯤ ꯍꯥꯏꯅ ꯃꯍꯥꯛꯅ ꯐꯣꯡꯗꯣꯛꯈꯤ꯫ ꯀꯦꯟꯗ꯭ꯔꯒꯤ ꯂꯧꯎ ꯁꯤꯡꯎ ꯃꯟꯇ꯭ꯔꯤ ꯁꯤꯕꯔꯥꯖ ꯁꯤꯡ ꯆꯧꯍꯥꯟꯅ ꯂꯧꯃꯤꯁꯤꯡꯅ ꯊꯦꯡꯅꯔꯤꯕ ꯑꯋꯥꯕꯁꯤꯡ ꯑꯃꯗꯤ ꯃꯈꯣꯏꯒꯤ ꯋꯥꯀꯠꯁꯤꯡ ꯇꯥꯟꯅꯅꯕ ꯇꯣꯈꯥꯏꯕ ꯄꯣꯔꯇꯦꯜ ꯑꯃ ꯍꯥꯡꯗꯣꯛꯅꯕ ꯃꯔꯤ ꯂꯩꯅꯕ ꯑꯣꯐꯤꯁꯤꯌꯦꯜꯁꯤꯡꯗ ꯈꯪꯍꯟꯈ꯭ꯔꯦ꯫ ꯄꯥꯎ ꯂꯣꯏꯖꯔꯦ꯫